ꯆꯄꯜ ꯄꯨꯔꯛꯑꯣ꯫ ꯂꯦꯕꯨ ꯇꯛꯈꯥꯏꯗꯣꯏꯅꯦ꯫ ꯂꯦꯕꯨ ꯇꯛꯈꯥꯏꯗꯣꯏꯕ꯫ ꯃꯆꯥ ꯇꯞ ꯇꯞꯅ꯫ ꯇꯛꯈꯥꯏꯈ꯭ꯔꯕꯣ? ꯑꯣ꯫ पैर टूट गया, पैर टूट गया। क्या हुआ? आपका पैर क्या हुआ? टूट गया मेरा पैर। टूट गया? रख दो, साइकिल रख दो, साइड में रख दो। नहीं, नहीं, नहीं। ꯀꯩꯗꯧꯗꯣꯏꯅꯣ? दिखाएगी। ꯃꯌꯥꯝ, ꯃꯄꯥ ꯃꯃꯥꯡꯗ ꯊꯧꯒꯠꯂꯒ ꯆꯠꯈ꯭ꯔꯦ꯫ ꯃꯥ, ꯃꯆꯥꯇꯣꯟꯒꯤ ꯒꯥꯔꯤ ꯃꯆꯥ, ꯁꯥꯏꯀꯜ ꯃꯆꯥꯗꯣ, ꯁ꯭ꯀꯨꯇꯤ ꯃꯃꯥꯡꯗꯣ ꯍꯥꯞꯄꯒ, ꯑꯗꯣ ꯑꯩꯅ ꯍꯧꯖꯤꯛ ꯊꯧꯔꯒ ꯂꯥꯛꯍꯧꯔꯤ꯫ ꯅꯨꯡꯉꯥꯏꯇ꯭ꯔꯦꯁꯨ ꯑꯉꯥꯡ ꯑꯣꯏꯅ ꯁꯥꯏꯀꯜ ꯊꯧꯕꯗ ꯅꯤꯡꯁꯤꯡꯉꯛꯏ꯫ ꯅꯅꯥꯎꯁꯨ ꯀꯧꯔꯣ, ꯅꯅꯥꯎꯁꯨ ꯄꯨꯔꯛꯏ, ꯆꯠꯂꯣ꯫ ꯔꯦꯁꯃꯤꯁꯨ ꯀꯧꯔꯣ, ꯔꯦꯁꯃꯤꯁꯨ ꯀꯧꯔꯣ꯫ ꯍꯣꯏ꯫ ꯅꯪꯒꯤ ꯂꯩꯔꯦ, ꯅꯪꯒꯤ ꯂꯩꯔꯦ꯫ ꯐꯅ ꯑꯗꯨꯝ ꯅꯨꯡꯉꯥꯏ ꯃꯌꯥꯝ, ꯑꯉꯥꯡ ꯑꯣꯏꯅ ꯁꯥꯏꯀꯜ ꯊꯧꯕꯗ꯫ Hello everyone, welcome back again. ꯃꯌꯥꯝ, ꯉꯁꯤꯒꯤ ꯚ꯭ꯂꯣꯒꯁꯤꯗꯤ ꯑꯩꯒꯤ ꯃꯆꯥꯇꯣꯟꯒꯤꯒ ꯃꯆꯥꯒꯤꯒ ꯁꯥꯏꯀꯜ ꯂꯩꯕ ꯆꯠꯄꯅꯤ꯫ ꯑꯗꯣ ꯑꯩꯈꯣꯏ ꯃꯆꯥꯒꯤ ꯁꯥꯏꯀꯜ ꯂꯩꯕ ꯆꯠꯄꯁꯦ, ꯑꯗꯣ ꯑꯩꯈꯣꯏ ꯍꯧꯖꯤꯛ ꯁꯟꯗꯥꯋꯥꯏꯔꯝꯗ ꯑꯩꯈꯣꯏ ꯊꯣꯛꯂꯛꯑꯦ꯫ ꯁꯥꯏꯀꯜꯁꯦ ꯌꯦꯡꯉꯨꯔꯁꯦꯅ ꯑꯉꯥꯡ ꯑꯅꯤ ꯌꯨꯝꯗ ꯊꯅꯝꯃꯦ꯫ ꯑꯗꯣ ꯑꯩꯈꯣꯏ ꯁꯥꯏꯀꯜ ꯌꯦꯡꯐꯝꯗ ꯂꯥꯛꯑꯦꯕꯀꯣ꯫ ꯑꯗꯣ ꯁꯥꯏꯀꯜ ꯃꯆꯥ ꯃꯆꯥꯁꯦ ꯅꯨꯡꯁꯤꯕꯗꯤ ꯃꯌꯥꯝ ꯂꯩꯕꯀꯣ꯫ ꯑꯗꯣ ꯑꯩꯈꯣꯏꯅ ꯈꯤꯇꯪ ꯑꯐꯕ this bag ꯌꯥꯎꯕ꯭ꯔꯣ? ये 7500 लगा देगा लास्ट। ꯁꯦ ꯇꯥꯜꯂꯣ꯫ ꯃꯥꯅ ꯃꯃꯜꯗꯣ ꯐꯖꯅ ꯄꯤꯔꯗꯤ ꯑꯅꯤ ꯂꯧꯗꯣꯏꯅꯦ꯫ और बिना डिस्क ब्रेक में और कम में मिलेगा। ꯃꯌꯥꯝ, ꯑꯁꯤꯒꯤꯁꯦ ꯑꯅꯤꯁꯨꯕ ꯃꯐꯝꯅꯦꯕꯀꯣ꯫ ꯃꯄꯥꯅꯗꯤ ꯅꯣꯡꯃ ꯃꯃꯥꯡꯗ ꯆꯥꯎꯔꯥꯛꯅ ꯃꯐꯝ ꯑꯃꯈꯛ ꯌꯦꯡꯊꯣꯛꯑꯒ ꯊꯝꯃꯦꯕꯀꯣ꯫ ꯑꯗꯣ ꯑꯁꯤ ꯑꯩꯉꯣꯟꯗ ꯑꯃꯨꯛ ꯄꯨꯔꯒꯅꯦ, ꯃꯐꯝ ꯑꯅꯤ ꯑꯍꯨꯝꯇꯪꯒ ꯆꯠꯂꯒ ꯌꯦꯡꯁꯤ ꯍꯥꯏꯅ ꯌꯦꯡꯉ ꯂꯥꯛꯄꯅꯦꯕ꯫ ꯑꯗꯣ ꯑꯩꯈꯣꯏꯅ ꯑꯉꯥꯡꯒꯤ ꯁꯥꯏꯀꯜꯁꯦ ꯍꯥꯏꯗꯤ ꯈꯤꯇꯪ ꯀꯝꯄꯦꯅꯤꯗꯅꯦ, ꯄꯣꯠꯇꯤ ꯕ꯭ꯔꯥꯟ ꯑꯣꯏꯕ ꯄꯣꯠꯇ ꯑꯩꯈꯣꯏꯅ ꯈꯤꯇꯪ ꯌꯦꯡꯕꯀꯣ, ꯃꯣꯏꯗ ꯈꯤꯇꯪ ꯀꯨꯏꯅ ꯆꯠꯆꯅꯕ ꯍꯥꯏꯅ꯫ ꯑꯗꯣ ꯑꯇꯣꯞꯄꯗꯅ ꯍꯥꯏꯗꯤ ꯕ꯭ꯔꯥꯟ ꯅꯠꯇꯕꯁꯤꯡꯁꯤꯅ ꯍꯣꯡꯅꯗꯤ ꯐꯪꯉꯒ ꯑꯩꯈꯣꯏꯒꯤ ꯁ꯭ꯇꯤꯀꯔ ꯅꯞꯄ ꯈꯣꯠꯄ, ꯑꯗꯨꯗꯒꯤꯗꯤ ꯄꯣꯠ ꯆꯩꯁꯤꯡꯗꯣ ꯗꯤꯁ ꯕ꯭ꯔꯦꯛ ꯌꯥꯎꯗꯕ ꯈꯣꯠꯇꯕ ꯌꯥꯎꯔꯒꯁꯨ ꯃꯥꯒꯤ ꯃꯑꯣꯡ ꯇꯥꯗꯕ ꯈꯣꯠꯇꯕ ꯑꯗꯨꯃꯥꯏꯅ ꯑꯣꯏꯌꯦꯕꯀꯣ꯫ ꯑꯗꯣ ꯑꯗꯨꯃꯥꯏꯅ ꯇꯧꯔꯦ꯫ ꯑꯗꯨꯗꯨꯒ ꯑꯩꯈꯣꯏꯅ ꯍꯧꯖꯤꯛꯀꯤ ꯃꯐꯝꯗꯣ ꯉꯥꯡꯅꯔꯒ ꯃꯃꯜꯕꯨꯗꯤ ꯈꯔ ꯍꯣꯡꯅ ꯐꯪꯉꯦ꯫ ꯑꯗꯣ ꯃꯄꯥꯅ ꯉꯔꯥꯡ ꯅꯣꯡꯃ ꯃꯃꯥꯡꯗ ꯌꯦꯡꯕꯁꯦ ꯇꯥꯇꯥꯒꯤ ꯌꯦꯡꯉꯒ ꯊꯅꯝꯃꯦꯅ ꯍꯥꯏꯌꯦꯕꯀꯣ꯫ ꯑꯇꯣꯝꯕꯗꯨꯕꯨꯗꯤ ꯍꯧꯖꯤꯛꯀꯤꯗꯨꯒ ꯈꯟꯕ ꯌꯥꯔꯦ, ꯑꯗꯨꯒ ꯂꯧꯔꯗꯤ ꯄꯨꯟꯅ ꯂꯧꯔꯁꯦꯅ꯫ ꯑꯗꯣ ꯑꯩꯈꯣꯏ ꯍꯧꯖꯤꯛ ꯍꯜꯂꯛꯑꯦ꯫ ꯍꯜꯂꯛꯑꯒ ꯂꯝꯕꯤꯗ ꯍꯦꯜꯃꯦꯠꯀꯤ ꯗꯨꯀꯥꯟ ꯑꯃ ꯂꯩꯔꯝꯗꯅ ꯑꯩꯒꯤ ꯃꯃꯥꯡꯒꯤ ꯍꯦꯜꯃꯦꯠꯇꯣ ꯈꯔ ꯀꯥꯏꯔꯦ ꯃꯊꯛꯇ꯫ ꯑꯗꯣ ꯀꯥꯏꯕꯗꯣ ꯑꯩ ꯍꯦꯜꯃꯦꯠ ꯑꯃ ꯂꯧꯒꯦꯅ ꯍꯦꯜꯃꯦꯠꯁꯦ ꯎꯞꯄꯒ ꯇ꯭ꯔꯥꯏ ꯇꯧꯔꯤꯅꯤ, ꯍꯥꯏꯗꯤ ꯐꯤꯠꯇꯤꯡ ꯇꯧꯕ꯭ꯔꯥ ꯍꯥꯏꯅ꯫ ꯑꯗꯣ ꯑꯉꯥꯡꯒꯤꯁꯨ ꯍꯦꯜꯃꯦꯠ ꯑꯃ ꯂꯧꯒꯗꯕꯗꯣ ꯑꯉꯥꯡꯒꯤꯗꯨꯗꯤ ꯑꯉꯥꯡ ꯌꯥꯎꯔꯛꯇꯕꯅꯤꯅ ꯂꯧꯔꯔꯣꯏ꯫ ꯑꯗꯣ ꯍꯧꯖꯤꯛ ꯍꯥꯟꯅꯒꯤ ꯗꯨꯀꯥꯟꯗꯨꯒ ꯂꯥꯛꯑꯦꯕꯀꯣ꯫ ꯍꯥꯟꯅꯒꯤ ꯗꯨꯀꯥꯟꯗꯨꯒ ꯂꯥꯛꯑꯒ ꯍꯥꯟꯅ ꯗꯨꯀꯥꯟꯗꯨꯗꯒꯤ ꯑꯩꯈꯣꯏ ꯂꯧꯔꯒ ꯄꯨꯔꯒ ꯆꯠꯈ꯭ꯔꯕꯅꯤ꯫ ꯑꯁꯤꯒꯤꯁꯦ ꯑꯩꯈꯣꯏ ꯍꯧꯖꯤꯛ ꯊꯣꯛꯂꯛꯑꯦ꯫ ꯊꯣꯛꯂꯒ ꯑꯉꯥꯡ ꯑꯅꯤ ꯃꯌꯨꯝꯗ ꯊꯅꯝꯃꯤꯅꯦꯕꯀꯣ꯫ ꯃꯃꯥꯡꯗ ꯔꯦꯟꯖ ꯂꯩꯔꯦ꯫ ꯑꯗꯣ ꯁꯥꯏꯀꯜꯗꯣ ꯑꯃꯨꯛꯀ ꯑꯃꯨꯛ ꯑꯩꯈꯣꯏ ꯁꯣꯝꯗ ꯃꯈꯥꯗ ꯉꯔꯥꯡ ꯌꯦꯡꯉꯝꯃꯦꯕ꯫ ꯉꯔꯥꯡ ꯃꯄꯥꯅ ꯌꯦꯡꯉꯝꯃꯦ ꯁꯥꯏꯀꯜꯗꯣ, ꯑꯗꯨꯗꯨꯒꯤ ꯑꯃꯨꯛꯀ ꯑꯃꯨꯛ ꯑꯗꯨ ꯑꯃꯨꯛ ꯌꯦꯡꯕ ꯆꯠꯂꯤꯕ꯫ ꯍꯥꯏꯗꯤ ꯑꯗꯨꯗꯨꯒ ꯑꯃꯨꯛ ꯑꯝꯇ ꯌꯦꯡꯉꯝꯁꯤ, ꯉꯔꯥꯡ ꯌꯦꯡꯕꯗꯨꯒ ꯃꯣꯏꯅ ꯑꯗꯨꯒ ꯌꯦꯡꯕꯗꯨꯒ ꯃꯑꯣꯡ ꯆꯥꯗ꯭ꯔꯗꯤ ꯍꯧꯖꯤꯛꯁꯦ ꯂꯧꯗꯣꯏꯅꯤ꯫ ꯗꯤꯃꯥꯔꯠ꯫ ꯇꯣꯡꯉꯨꯅꯨ ꯅꯪꯗꯤ ꯍꯦꯜꯃꯦꯠꯇꯣ ꯈꯪꯕ꯭ꯔꯥ? ꯄꯨꯂꯤꯁꯇ ꯂꯥꯊꯤ ꯄꯥꯏ ꯇꯥꯟꯅꯔꯒ ꯑꯗꯨꯝ꯫ ꯃꯣꯏ ꯀꯩꯅꯣꯗꯣ ꯈꯪꯕ꯭ꯔꯥ? ꯀꯔꯤ? ꯃꯣꯏꯒꯤ ꯀꯩꯅꯣꯁꯦ꯫ ꯀꯩꯅꯣ ꯌꯥꯝꯃꯤꯅꯦ ꯄꯣꯠꯇꯤ꯫ ꯃꯥꯇꯩꯗ꯫ ꯍꯧꯖꯤꯛ ꯌꯦꯡꯉꯛꯄꯗꯣ ꯁꯤꯒꯨꯝꯕ ꯅꯠꯇ꯭ꯔꯥ? ꯆꯞ ꯃꯥꯟꯅꯗ꯭ꯔꯥ? देखो। ये कितना बोल रहा? ꯀꯥꯏꯗ? ꯕꯦꯜꯗꯣ? ꯃꯌꯥꯝ ꯍꯧꯖꯤꯛ ꯁꯥꯏꯀꯜꯗꯣ ꯄꯨꯔꯒ ꯂꯥꯛꯑꯦ꯫ ꯑꯁꯤꯁꯦ ꯅꯣꯡꯃ ꯃꯥꯡꯗ ꯉꯥꯡꯅꯕ ꯗꯨꯀꯥꯟꯗꯨꯅꯦꯕꯀꯣ꯫ ꯑꯗꯣ ꯃꯄꯥꯅ ꯍꯧꯖꯤꯛ ꯁꯥꯏꯀꯜꯁꯦ ꯄꯨꯔꯒ ꯂꯥꯛꯑꯦ꯫ ꯑꯗꯨꯒ ꯃꯣꯏ ꯃꯈꯥꯗ ꯕꯦꯜ ꯀꯩꯀꯥ ꯄꯥꯜꯍꯟꯗꯣꯏꯅꯤ꯫ ꯁꯥꯏꯀꯜꯁꯦ ꯍꯥꯏꯗꯤ ꯃꯣꯏ ꯂꯧꯗ꯭ꯔꯤꯉꯩꯗ ꯍꯥꯟꯅ ꯐꯤꯠꯇꯤꯡ ꯀꯩꯀꯥ ꯇꯧꯔꯦꯕꯀꯣ꯫ ꯑꯗꯣ ꯑꯃꯅ ꯍꯤꯔꯣꯒꯤꯅꯤ, ꯃꯆꯥꯁꯦ, ꯃꯆꯥꯇꯣꯟꯒꯤꯁꯤꯅ ꯍꯤꯔꯣꯒꯤꯅꯤ, ꯑꯗꯨꯒ ꯑꯆꯧꯕꯗꯨꯅ ꯇꯥꯇꯥ ꯀꯝꯄꯦꯅꯤꯒꯤ ꯑꯗꯨꯃꯥꯏꯅ ꯂꯧꯔꯦꯕꯀꯣ꯫ ꯄꯣꯠꯇꯣ ꯑꯗꯨꯅ ꯐꯩ ꯍꯥꯏꯅ ꯃꯄꯥꯅꯅꯦ ꯈꯔ ꯑꯐꯕꯗꯣ ꯂꯧꯕꯤꯁꯤ ꯍꯥꯏꯅ꯫ ꯑꯗꯣ ꯑꯅꯤꯃꯛꯁꯦ ꯄꯨꯔꯒ ꯂꯥꯛꯑꯦ꯫ ꯑꯗꯣ ꯑꯅꯤꯃꯛꯁꯦ ꯍꯧꯖꯤꯛ ꯑꯩꯈꯣꯏ ꯑꯅꯤ ꯀꯃꯥꯏꯅ ꯄꯨꯗꯣꯏꯅꯣ ꯍꯥꯏꯅꯗꯣ ꯈꯟꯅꯔꯤꯅꯦꯕꯀꯣ꯫ ꯑꯗꯣ ꯕꯦꯜ ꯀꯩꯀꯥ ꯄꯥꯟꯕ ꯑꯣꯏꯅ꯫ ꯑꯗꯣ ꯃꯌꯥꯝ, ꯑꯁꯤꯒꯤ ꯂꯝꯕꯤꯁꯦ ꯀꯗꯥꯏꯒꯤ ꯂꯝꯕꯤ ꯃꯥꯟꯒꯦ ꯌꯦꯡꯉꯣ, ꯒꯨꯍꯥꯇꯤꯒꯤ ꯀꯔꯝꯕꯁꯦ꯫ ꯃꯌꯥꯝ, ꯍꯧꯖꯤꯛ ꯁꯥꯏꯀꯜꯗꯣ ꯑꯩꯅ ꯊꯧꯔꯒ ꯂꯥꯛꯑꯦ꯫ ꯁꯤ ꯇꯥꯔꯦ꯫ ꯁꯥꯏꯀꯜꯗꯣ ꯑꯩꯅ ꯊꯧꯔꯒ ꯂꯥꯛꯑꯦ꯫ ꯃꯄꯥꯗꯤ ꯑꯥꯗ ꯂꯩꯔꯦ꯫ ꯐꯅ ꯑꯗꯨꯝ ꯅꯨꯡꯉꯥꯏ ꯃꯌꯥꯝ, ꯑꯉꯥꯡ ꯑꯣꯏꯅ ꯁꯥꯏꯀꯜ ꯊꯧꯕꯗꯣ꯫ ꯃꯌꯥꯝ, ꯃꯄꯥ ꯃꯃꯥꯡꯗ ꯊꯧꯒꯠꯂꯒ ꯆꯠꯈ꯭ꯔꯦ꯫ ꯃꯥ, ꯃꯆꯥꯇꯣꯟꯒꯤ ꯒꯥꯔꯤ ꯃꯆꯥ, ꯁꯥꯏꯀꯜ ꯃꯆꯥꯗꯣ, ꯁ꯭ꯀꯨꯇꯤ ꯃꯃꯥꯡꯗꯣ ꯍꯥꯞꯄꯒ, ꯑꯗꯨ ꯑꯩꯅ ꯍꯧꯖꯤꯛ ꯊꯧꯔꯒ ꯂꯥꯛꯍꯧꯔꯤ꯫ ꯅꯨꯡꯉꯥꯏꯇ꯭ꯔꯦ ꯌꯦꯡꯉꯨ꯫ ꯑꯉꯥꯡ ꯑꯣꯏꯅ ꯁꯥꯏꯀꯜ ꯊꯧꯕꯗꯣ ꯅꯤꯡꯁꯤꯡꯉꯛꯏ꯫ ꯌꯨꯝ ꯌꯧꯔꯒ ꯎꯠꯂꯛꯀꯦ꯫ ꯂꯣꯏꯗ꯭ꯔꯕꯅꯤ꯫ ꯑꯁ, ꯃꯃꯥꯏꯒꯁꯨ ꯃꯇꯦꯛ ꯃꯇꯦꯛ ꯄꯨ ꯉꯝꯗꯦ ꯑꯩꯁꯤꯅꯤ꯫ ꯈꯨꯅꯨꯡꯉꯥꯏ ꯑꯃꯅꯤ꯫ ꯍꯔꯥꯎꯕꯗ ꯂꯣꯏꯗ꯭ꯔꯕꯅꯤ꯫ ꯁꯦ, ꯂꯦꯕꯨꯁꯦ ꯇꯛꯁꯜꯂꯣ꯫ ꯃꯄꯥ ꯅꯪ ꯇꯛꯄꯤꯌꯨꯁꯦ꯫ ꯅꯅꯥꯎꯁꯨ ꯀꯧꯔꯣ, ꯅꯅꯥꯎꯁꯨ ꯄꯨꯔꯛꯏ, ꯆꯠꯂꯣ꯫ ꯔꯦꯁꯃꯤꯁꯨ ꯀꯧꯔꯣ, ꯔꯦꯁꯃꯤꯁꯨ ꯀꯧꯔꯣ꯫ ꯍꯣꯏ꯫ ꯅꯪꯒꯤ ꯂꯩꯔꯦ, ꯅꯪꯒꯤ ꯂꯩꯔꯦ, ꯅꯪꯒꯤ ꯂꯩꯔꯦ꯫ ꯑꯗꯨ ꯎꯔꯕ? ꯀꯅꯥꯏꯅꯣ ꯁꯦ? ꯔꯨꯕꯥ꯫ ꯀꯅꯥꯏꯅꯣ ꯁꯦ? ꯏꯁ, ꯑꯩꯒꯤ ꯂꯩꯔꯛꯇꯦ, ꯑꯩ ꯂꯩꯔꯝꯗ꯭ꯔꯗꯤ ꯆꯣꯏꯔꯣꯏꯗ꯭ꯔꯣ ꯌꯦꯡꯉꯨꯁꯦ꯫ ꯑꯩꯒꯤ ꯕꯣꯇꯜ꯫ ꯍꯥ? ꯑꯩꯒꯤ ꯕꯣꯇꯜ꯫ ꯅꯪꯒꯤꯁꯤꯕꯨ? ꯊꯛꯅꯕ꯫ ꯊꯛꯅꯕ꯫ ꯈꯣꯜꯂꯤꯌꯣ꯫ ꯑꯗꯨ ꯈꯣꯜꯂꯤꯕ ꯌꯥꯗꯦ, ꯑꯗꯨ ꯁ꯭ꯇꯥꯏꯜꯒꯤꯅꯤ꯫ ꯆꯄꯜ꯫ ꯆꯄꯜ, ꯆꯄꯜ, ꯆꯄꯜ꯫ ꯆꯣ, ꯆꯣ, ꯁꯣꯝꯗꯩ ꯂꯧꯔꯣ, ꯂꯥꯎ꯫ ꯃꯥꯏ ꯆꯄꯜ ꯄꯨꯕꯤꯔꯛꯑꯣ꯫ ꯆꯄꯜ ꯄꯨꯔꯛꯑꯣ꯫ ꯂꯦꯕꯨ ꯇꯛꯈꯥꯏꯗꯣꯏꯅꯦ꯫ ꯂꯦꯕꯨ ꯇꯛꯈꯥꯏꯗꯣꯏꯕ꯫ ꯃꯆꯥ ꯇꯞ ꯇꯞꯅ꯫ ꯇꯛꯈꯥꯏꯈ꯭ꯔꯕꯣ? ꯑꯣ꯫ ꯃꯅꯤꯡ ꯆꯀꯥꯅꯁꯨ ꯇꯛꯈꯥꯏꯔꯣ꯫ ꯌꯦꯁ꯫ ꯊꯧꯔꯣ, ꯊꯧꯔꯣ, ꯂꯥꯝꯕꯨ ꯐꯪꯗ꯭ꯔꯕꯅꯦ꯫ ꯃꯈꯣꯡ ꯑꯣꯠꯀꯅꯤ ꯈꯪꯗꯦ꯫ ꯂꯥꯝ ꯐꯪꯗ꯭ꯔꯦ ꯃꯥ꯫ ꯂꯥꯝ ꯐꯪꯗ꯭ꯔꯤꯅꯦ꯫ ꯌꯨꯝꯗ ꯄꯨꯔꯁꯤ ꯍꯥꯏꯅꯦ, ꯃꯥ ꯄꯥꯝꯃꯨꯏ ꯈꯪꯗꯦ ꯊꯧꯗꯣꯛꯄꯁꯦ꯫ ꯏꯁ, ꯏꯁ, ꯏꯁ꯫ ꯏꯁ, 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 ꯏꯁ꯫ ꯏꯁ, ꯏꯃꯥ ꯏꯄꯦꯝꯃ, ꯃꯤ पैर टूट गया, पैर टूट गया। क्या हुआ? आपका पैर क्या हुआ? टूट गया मेरा पैर। टूट गया? रख दो, साइकिल रख दो, साइड में रख दो। नहीं, नहीं, नहीं। रख दो। दीदी को क्यों नहीं बुलाया? रेशमी दीदी को क्यों नहीं बुलाया? मुझे टाइगर नहीं लगता, टाइगर। हाँ। ये कारीगर से बेबा। कारीगर। ꯄꯥꯝꯃꯕꯣ ꯅꯪꯁꯦ? ꯗꯗꯥ ꯊꯧꯈꯔꯦ꯫ ꯁꯦꯟꯗꯜꯒ ꯌꯥꯎꯄꯣꯠꯇꯦꯀꯣ, ꯅꯨꯡꯗꯥꯡꯗ ꯇꯧꯔꯤ ꯌꯦꯡꯉꯨ꯫ ꯑꯣ, ꯒꯥꯔꯤ ꯂꯩ, ꯒꯥꯔꯤ ꯂꯩ꯫ ꯑꯩ ꯑꯟꯇꯤꯗ ꯗꯦꯈꯥꯏꯒꯅꯤ ꯑꯩ ꯃꯥ ꯁꯥꯏꯀꯜ ꯏꯜꯂꯤꯁꯦ꯫ ꯀꯩꯗꯧꯗꯣꯏꯅꯣ? ꯅꯤꯈꯥꯏꯒꯦ꯫ ꯅꯤꯈꯥꯏꯒꯦ? ꯃꯃꯥ, ꯎꯊꯥꯏꯌꯨ꯫ ꯎꯊꯥꯏꯌꯨ꯫ ꯄꯄꯥ ꯀꯧ꯫ ꯄꯄꯥ, ꯎꯊꯥꯏꯌꯨ ꯁꯤꯁꯦ꯫ ꯄꯄꯥ, ꯁꯤꯁꯦ ꯎꯊꯥꯏꯌꯨ ꯁꯥꯏꯀꯜꯁꯦ꯫ ꯁꯥꯏꯀꯜꯁꯦ ꯎꯊꯥꯏꯌꯨ꯫ ꯅꯪ ꯈꯪꯉꯥꯎꯗꯣ ꯐꯖꯕ ꯈꯪꯉꯥꯎ ꯁꯦꯠꯂꯣ꯫ हमको भी बिठाएगी, आंटी को बिठाएगी? नहीं। बिठाओ, नहीं, अरे। चप्पल। ꯃꯥꯏꯁꯤꯅ ꯀꯌꯥ ꯇꯥꯔꯦ? ꯑꯩ ꯃꯣꯇꯣꯔ꯫